ꯍꯦꯂꯣ ꯐ꯭ꯔꯦꯟꯁ, ꯃꯌꯥꯝꯒꯤꯗꯃꯛꯇ ꯍꯜꯂꯒ ꯑꯅꯧꯕ ꯚꯤꯗꯤꯑꯣ ꯑꯃ ꯄꯨꯔꯒ ꯂꯥꯛꯆꯔꯤ꯫ ꯉꯁꯤꯒꯤ ꯚꯤꯗꯤꯑꯣꯁꯤ ꯑꯩꯈꯣꯏꯒꯤ ꯏꯟꯁꯇꯥꯒ꯭ꯔꯥꯝ ꯄꯥꯏꯔꯤꯕ ꯏꯆꯤꯟ ꯏꯅꯥꯎꯁꯤꯡꯒꯤꯗꯃꯛꯇ ꯌꯥꯝꯅ ꯀꯥꯟꯅꯒꯗꯕ ꯚꯤꯗꯤꯑꯣꯅꯤ꯫ ꯚꯤꯗꯤꯑꯣꯁꯤ ꯂꯣꯏꯐꯥꯎꯇ ꯌꯦꯡꯕꯤꯌꯨ, ꯃꯔꯛꯇ ꯁ꯭ꯀꯤꯞ ꯇꯧꯕꯤꯒꯅꯨ꯫ ꯌꯥꯔꯤꯕꯃꯈꯩ ꯃꯌꯥꯝꯗꯁꯨ ꯈꯪꯍꯟꯕꯤꯌꯨ, ꯁꯤꯌꯔ ꯇꯧꯕꯤꯌꯨ꯫ ꯑꯗꯨ ꯀꯩ ꯃꯇꯥꯡꯗꯅꯣ ꯍꯥꯏꯕ ꯃꯇꯝꯗ, ꯑꯩꯈꯣꯏꯅ ꯏꯟꯁꯇꯥꯒ꯭ꯔꯥꯝꯁꯤꯗ ꯀꯩꯒꯨꯝꯕ ꯚꯤꯗꯤꯑꯣ ꯑꯃ ꯌꯦꯡꯉꯝꯃꯦꯕꯀꯣ, ꯑꯗꯨꯒꯤ ꯚꯤꯗꯤꯑꯣꯗꯣ ꯍꯜꯂꯒ ꯌꯦꯡꯅꯤꯡꯕ ꯇꯥꯔꯒꯗꯤ ꯀꯗꯥꯏ ꯃꯐꯝꯗ ꯌꯦꯡꯒꯅꯤ? ꯑꯗꯨ ꯀꯅꯥꯒꯨꯝꯕ ꯏꯆꯤꯟ ꯏꯅꯥꯎ ꯑꯃꯁꯨ ꯍꯪꯂꯛꯑꯝꯃꯤ, ꯑꯩꯈꯣꯏꯒꯤ ꯋꯥꯆ ꯍꯤꯁꯇ꯭ꯔꯤꯁꯦ, ꯏꯟꯁꯇꯥꯒ꯭ꯔꯥꯝꯒꯤ ꯍꯤꯁꯇ꯭ꯔꯤꯁꯤ ꯑꯩꯈꯣꯏ ꯀꯔꯝꯕꯅ ꯌꯦꯡꯒꯅꯤ ꯍꯥꯏꯕꯗꯨ꯫ ꯑꯗꯨꯁꯨ ꯑꯩ ꯃꯌꯥꯝꯗ ꯇꯥꯛꯆꯒꯦ꯫ ꯑꯩꯈꯣꯏꯅ ꯏꯟꯁꯇꯥꯒ꯭ꯔꯥꯝꯁꯤꯗ ꯇꯧꯕ ꯄꯨꯝꯅꯃꯛꯇꯣ ꯑꯗꯨꯒꯤ ꯍꯤꯁꯇ꯭ꯔꯤꯗꯨ ꯌꯦꯡꯕ ꯌꯥꯏꯑꯕ꯫ ꯑꯩꯈꯣꯏꯅ ꯀꯅꯥꯒꯤ ꯚꯤꯗꯤꯑꯣ ꯌꯦꯡꯈꯤ, ꯀꯅꯥꯒꯤ ꯚꯤꯗꯤꯑꯣ ꯂꯥꯏꯛ ꯇꯧꯈꯤ, ꯀꯃꯦꯟ ꯇꯧꯈꯤ, ꯁꯦꯚ ꯇꯧꯈꯤꯕ, ꯁꯤꯌꯔ ꯇꯧꯈꯤꯕ ꯄꯨꯝꯅꯃꯛꯇꯣ ꯑꯩꯈꯣꯏꯅ ꯌꯥꯝ ꯂꯥꯏꯅ ꯌꯦꯡꯕ ꯌꯥꯏ꯫ ꯑꯗꯨꯗꯤ ꯃꯌꯥꯝ ꯉꯁꯤꯒꯤ ꯚꯤꯗꯤꯑꯣꯁꯦ ꯍꯧꯔꯁꯤꯀꯣ, ꯃꯇꯝ ꯌꯥꯝ ꯃꯥꯡꯍꯟꯗꯕꯤꯗ꯫ ꯑꯗꯨꯒꯤꯗꯃꯛꯇ ꯏꯆꯤꯟ ꯏꯅꯥꯎ ꯄꯨꯝꯅꯃꯛꯅ ꯑꯍꯥꯟꯕꯃꯛꯇ ꯁꯣꯁꯤꯌꯦꯜ ꯑꯦꯞ ꯅꯣꯂꯦꯖ ꯍꯥꯏꯕ ꯆꯦꯅꯦꯜ ꯑꯁꯤꯕꯨ ꯁꯕꯁꯀ꯭ꯔꯥꯏꯕ ꯇꯧꯕꯤꯗ꯭ꯔꯤꯕ ꯑꯣꯏꯔꯒꯗꯤ ꯄ꯭ꯂꯤꯖ ꯁꯕꯁꯀ꯭ꯔꯥꯏꯕ ꯇꯧꯕꯤꯌꯨ꯫ ꯕꯦꯜ ꯑꯥꯏꯀꯟꯗ ꯑꯃ ꯑꯣꯜꯗ ꯊꯝꯕꯤꯌꯨ꯫ ꯃꯇꯨꯡꯁꯨ ꯑꯩ ꯃꯌꯥꯝꯒꯤꯗꯃꯛꯇ ꯁꯨꯝ ꯁꯨꯝꯕ ꯀꯥꯟꯅꯒꯗꯕ ꯏꯟꯐꯣꯔꯃꯦꯁꯟ ꯑꯃꯁꯨꯡ ꯅꯣꯂꯦꯖ ꯑꯃꯁꯨꯡ ꯇ꯭ꯔꯤꯛ ꯑꯦꯟ ꯇꯤꯞꯁꯀꯤ ꯚꯤꯗꯤꯑꯣ ꯑꯞꯂꯣꯗ ꯇꯧꯖꯔꯛꯀꯦ ꯃꯌꯥꯝ꯫ ꯑꯗꯨꯒꯤꯗꯃꯛꯇ ꯏꯆꯤꯟ ꯏꯅꯥꯎ ꯄꯨꯝꯅꯃꯛꯅ ꯑꯍꯥꯟꯕꯃꯛꯇ ꯏꯟꯁꯇꯥꯒ꯭ꯔꯥꯝꯁꯦ ꯑꯣꯄꯟ ꯇꯧꯕꯤꯔꯣꯕ꯫ ꯑꯩ ꯑꯣꯄꯟ ꯇꯧꯔꯦ ꯃꯌꯥꯝ꯫ ꯏꯟꯁꯇꯥꯒ꯭ꯔꯥꯝꯁꯦ ꯑꯣꯄꯟ ꯇꯧꯔ ꯃꯇꯨꯡꯗ ꯃꯥꯏ ꯏꯟꯇꯔꯐꯦꯁ ꯁꯨꯝꯅ ꯎꯕ ꯐꯪꯒꯅꯤ꯫ ꯑꯗꯨ ꯁꯤ ꯑꯩꯈꯣꯏꯒꯤ ꯄ꯭ꯔꯣꯐꯥꯏꯜ ꯑꯥꯏꯀꯣꯟꯁꯦ ꯀ꯭ꯂꯤꯛ ꯇꯧꯕꯤꯔꯣ꯫ ꯁꯦ ꯀ꯭ꯂꯤꯛ ꯇꯧꯔ ꯃꯇꯨꯡꯗ ꯑꯩꯈꯣꯏꯒꯤ ꯏꯟꯇꯔꯐꯦꯁ ꯁꯨꯝꯅ ꯎꯔꯅꯤꯀꯣ ꯃꯌꯥꯝ꯫ ꯑꯗꯨꯒꯤꯗꯃꯛꯇ ꯁꯤꯒꯤ ꯊ꯭ꯔꯤ ꯗꯣꯠꯁꯦ ꯀ꯭ꯂꯤꯛ ꯇꯧꯕꯤꯔꯣ꯫ ꯏꯆꯤꯟ ꯏꯅꯥꯎ ꯄꯨꯝꯅꯃꯛꯅ ꯊ꯭ꯔꯤ ꯗꯣꯠꯁꯦ ꯀ꯭ꯂꯤꯛ ꯇꯧꯔ ꯃꯇꯨꯡꯗ ꯃꯌꯥꯝ, ꯑꯩꯈꯣꯏꯅ ꯁꯦꯚ ꯇꯧꯈꯤꯕ ꯚꯤꯗꯤꯑꯣꯗꯨꯅ ꯁꯤꯗ ꯎ ꯐꯪꯒꯅꯤ꯫ ꯁꯦꯚ ꯍꯥꯏꯁꯤꯗ ꯃꯌꯥꯝ, ꯁꯤꯗ ꯅꯪ ꯎ ꯐꯪꯒꯅꯤ꯫ ꯌꯦꯡꯉꯣ, ꯁꯤꯗ ꯎꯔꯦꯀꯣ꯫ ꯑꯗꯨ ꯑꯩꯈꯣꯏꯅ ꯑꯥꯔꯀꯥꯏꯚ ꯇꯧꯈꯤꯕ ꯚꯤꯗꯤꯑꯣꯁ, ꯐꯣꯇꯣꯁ, ꯄꯣꯁ ꯄꯨꯝꯅꯃꯛꯇꯨ ꯁꯤꯗ ꯎ ꯐꯪꯒꯅꯤ꯫ ꯃꯇꯝꯒ ꯂꯣꯏꯅꯅ ꯑꯩꯈꯣꯏꯒꯤ ꯇꯥꯏꯝ ꯇꯦꯕꯜ, ꯂꯣꯀꯦꯁꯟꯁꯦ ꯂꯣꯏꯅ ꯎ ꯐꯪꯒꯅꯤ꯫ ꯑꯗꯨꯒ ꯑꯩꯈꯣꯏ ꯃꯦꯟ ꯄꯨꯝꯅꯃꯛ ꯌꯦꯡꯅꯤꯡꯕ ꯇꯥꯔꯒꯅ ꯑꯃꯨꯛꯇꯗ ꯁꯤꯒꯤ ꯌꯨꯋꯔ ꯑꯦꯛꯇꯤꯚꯤꯇꯤ ꯍꯥꯏꯁꯦ ꯃꯌꯥꯝꯅ ꯁꯦ ꯀ꯭ꯂꯤꯛ ꯇꯧꯕꯤꯔꯣ꯫ ꯁꯤꯗ ꯄꯨꯝꯅꯃꯛ ꯎ ꯐꯪꯒꯅꯤ꯫ ꯌꯦꯡꯉꯣ, "One place to manage your activity", ꯃꯐꯝ ꯑꯃꯗ ꯑꯩꯈꯣꯏ ꯂꯣꯏꯅ ꯑꯩꯈꯣꯏꯅ ꯃꯦꯅꯦꯖ ꯇꯧꯕ ꯐꯪꯒꯅꯤ ꯃꯌꯥꯝ꯫ ꯁꯤꯗ ꯌꯦꯡꯉꯨ, ꯑꯩꯈꯣꯏꯅ ꯂꯥꯏꯛ ꯇꯧꯈꯤꯕ ꯚꯤꯗꯤꯑꯣꯁ, ꯄꯣꯁ ꯄꯨꯝꯅꯃꯛꯇꯨ ꯁꯤꯗ ꯎ ꯐꯪꯒꯅꯤ ꯃꯌꯥꯝꯅ꯫ ꯌꯦꯡꯉꯨ, ꯁꯤꯗ ꯂꯣꯏꯅ ꯎ ꯐꯪꯉꯦꯀꯣ ꯃꯌꯥꯝ꯫ ꯁꯨꯃꯥꯏꯅ ꯑꯩꯈꯣꯏꯅ ꯑꯦꯅꯤ ꯃꯐꯝ ꯑꯃꯗ ꯑꯩꯈꯣꯏꯅ ꯌꯦꯡꯂꯝꯕ ꯚꯤꯗꯤꯑꯣꯁ, ꯐꯣꯇꯣꯁ ꯄꯨꯝꯅꯃꯛꯇꯣ ꯁꯤꯗ ꯂꯣꯏꯅ ꯎ ꯐꯪꯒꯅꯤ, ꯑꯩꯈꯣꯏꯅ ꯂꯥꯏꯛ ꯇꯧꯈꯤꯕ ꯚꯤꯗꯤꯑꯣꯁ ꯄꯨꯝꯅꯃꯛꯇꯣ꯫ ꯑꯗꯨꯒ ꯑꯩꯈꯣꯏꯅ ꯑꯦꯅꯤ ꯐꯣꯇꯣ ꯑꯃꯗ ꯑꯣꯏꯒꯦꯔꯥ ꯅꯠꯇ꯭ꯔꯒ ꯚꯤꯗꯤꯑꯣ ꯑꯃꯗ ꯑꯣꯏꯒꯦꯔꯥ, ꯑꯩꯈꯣꯏꯅ ꯀꯃꯦꯟ ꯇꯧꯈꯤꯕꯗꯨꯅ ꯁꯤꯗ ꯎ ꯐꯪꯒꯅꯤ꯫ ꯌꯦꯡꯉꯨ ꯃꯌꯥꯝ, ꯑꯩꯈꯣꯏꯅ ꯀꯃꯦꯟ ꯇꯧꯈꯤꯕ ꯄꯣꯁ ꯄꯨꯝꯅꯃꯛꯇꯨ ꯁꯤꯗ ꯂꯣꯏꯅ ꯎ ꯐꯪꯉꯦꯀꯣ ꯃꯌꯥꯝ꯫ ꯁꯨꯃꯥꯏꯅ ꯑꯩꯈꯣꯏꯁꯨ ꯌꯦꯡꯅꯤꯡꯕ ꯇꯥꯔꯒꯗꯤ ꯌꯦꯡꯕꯤꯌꯣꯕ꯫ ꯁꯤ ꯗꯔꯀꯥꯔ ꯀꯥꯟꯅꯒꯗ꯭ꯔꯥ ꯈꯜꯂꯤ ꯏꯆꯤꯟ ꯏꯅꯥꯎꯁꯤꯡꯒꯤꯗꯃꯛꯇ, ꯑꯩꯈꯣꯏꯅ ꯀꯩꯒꯨꯝꯕ ꯀꯣꯟꯅ ꯗꯔꯀꯥꯔ ꯂꯩꯔꯛꯄ ꯃꯇꯝꯗ꯫ ꯑꯗꯨ ꯑꯩꯈꯣꯏꯅ ꯀꯅꯥꯒꯨꯝꯕ ꯑꯃꯒꯤ ꯏꯟꯁꯇꯥꯒ꯭ꯔꯥꯝꯁꯤꯗ ꯚꯤꯗꯤꯑꯣ ꯑꯃ ꯌꯦꯡꯉꯦꯀꯣ, ꯑꯗꯨ ꯔꯤꯄꯣꯁ ꯇꯧꯈꯤꯕ ꯚꯤꯗꯤꯑꯣꯗꯨꯅ ꯀꯗꯥꯏꯗ ꯌꯦꯡꯒꯅꯤ? ꯁꯤꯒꯤ ꯔꯤꯄꯣꯁꯁꯤꯗ ꯑꯩꯈꯣꯏꯅ ꯀꯅꯥꯒꯨꯝꯕ ꯑꯃꯒꯤ ꯚꯤꯗꯤꯑꯣ ꯑꯩꯈꯣꯏꯅ ꯐꯖꯩ ꯄꯥꯝꯃꯦꯅ ꯑꯩꯈꯣꯏꯅ ꯄꯣꯁ ꯇꯧꯈꯤꯕꯗꯨ ꯁꯤꯗ ꯎ ꯐꯪꯒꯅꯤ ꯌꯦꯡꯅꯤꯡꯕ ꯇꯥꯔꯒꯗꯤ꯫ ꯑꯗꯨ ꯑꯩꯈꯣꯏꯅ ꯀꯩꯒꯨꯝꯕ ꯄꯣꯁ ꯑꯃ ꯇꯧꯕ ꯃꯇꯝꯗ ꯑꯩꯈꯣꯏꯅ ꯀꯅꯥꯒꯨꯝꯕ ꯃꯤꯁꯛ ꯑꯃꯗ, ꯐ꯭ꯔꯦꯟ ꯑꯃꯗ ꯇꯦꯛ ꯇꯧꯕꯗꯨꯅ ꯁꯤꯗ ꯎ ꯐꯪꯒꯅꯤ, ꯇꯦꯛ ꯍꯥꯏꯁꯤꯗ ꯃꯌꯥꯝꯅ꯫ ꯍꯧꯖꯤꯛ ꯍꯧꯖꯤꯛ ꯑꯩꯒꯤ ꯂꯩꯇꯦ꯫ ꯑꯗꯨꯒ ꯁ꯭ꯇꯤꯀꯔꯅꯤ ꯑꯩꯈꯣꯏꯅ ꯔꯦꯁꯄꯣꯟꯁ ꯇꯧꯈꯤꯕꯗꯣ ꯀꯅꯥꯒꯨꯝꯕ ꯑꯃꯗ, ꯑꯗꯨ ꯁꯤꯗ ꯎ ꯐꯪꯒꯅꯤ, ꯑꯩꯈꯣꯏꯅ ꯀꯔꯝꯕ ꯁ꯭ꯇꯤꯀꯔꯗ ꯔꯦꯁꯄꯣꯟꯁ ꯇꯧꯈꯤ ꯍꯥꯏꯕꯗꯨ ꯁꯤꯗ ꯎ ꯐꯪꯉꯤꯀꯣ ꯃꯌꯥꯝ꯫ ꯑꯗꯨ ꯑꯩꯈꯣꯏꯅ ꯔꯤꯁꯦꯟꯂꯤ ꯗꯤꯂꯦꯠ, ꯑꯩꯈꯣꯏꯅ ꯗꯤꯂꯦꯠ ꯇꯧꯈꯤꯕ ꯐꯣꯇꯣꯁ, ꯚꯤꯗꯤꯑꯣꯁ ꯄꯨꯝꯅꯃꯛꯇꯨ ꯁꯤꯗ ꯎ ꯐꯪꯒꯅꯤ꯫ ꯑꯗꯨ ꯁꯤ ꯑꯥꯔꯀꯥꯏꯚꯁꯤ ꯇꯥꯛꯆꯈ꯭ꯔꯦ꯫ ꯑꯗꯨ ꯑꯩꯈꯣꯏꯅ ꯍꯧꯖꯤꯛ ꯍꯧꯖꯤꯛ ꯀꯔꯦꯟꯠꯂꯤ ꯌꯨ ꯁꯦꯌꯔ, ꯑꯩꯈꯣꯏꯅ ꯄꯣꯁ ꯇꯧꯈꯤꯕ ꯚꯤꯗꯤꯑꯣꯁ, ꯔꯤꯜꯁ ꯄꯨꯝꯅꯃꯛꯇꯨ ꯁꯤꯗ ꯎ ꯐꯪꯒꯅꯦꯕ ꯁꯤꯗ ꯃꯌꯥꯝ꯫ ꯁꯤꯗ ꯌꯦꯡꯉꯣ, ꯁꯤꯗꯤ ꯑꯩꯈꯣꯏꯅ ꯄꯣꯁ ꯇꯧꯈꯤꯕ ꯄꯨꯝꯅꯃꯛꯇꯨ ꯁꯤꯗ꯫ ꯑꯗꯨꯒ ꯀꯩꯒꯨꯝꯕ ꯑꯩꯈꯣꯏ ꯏꯆꯤꯟ ꯏꯅꯥꯎꯁꯤꯡꯅꯅꯦ, ꯑꯩꯈꯣꯏꯒꯤ ꯏꯟꯁꯇꯥꯒ꯭ꯔꯥꯝꯁꯤꯗ ꯌꯦꯡꯅꯤꯡꯕ, ꯌꯦꯡꯍꯩꯗꯕꯁꯨ ꯂꯥꯛꯏꯗꯅ ꯃꯌꯥꯝ, ꯀꯇꯨ ꯀꯔꯟꯒꯤ ꯚꯤꯗꯤꯑꯣꯁ ꯃꯌꯥꯝ ꯑꯃ꯫ ꯑꯗꯨ ꯑꯗꯥ ꯄꯨꯝꯅꯃꯛꯇꯤ ꯑꯩꯈꯣꯏꯅ ꯏꯟꯇꯔꯦꯁ ꯁꯣ ꯇꯧꯈꯤꯕ ꯇꯥꯔꯒꯗꯤ ꯁꯤꯗ ꯂꯣꯏꯅ ꯎ ꯐꯪꯒꯅꯤ꯫ ꯑꯩꯈꯣꯏꯅ ꯌꯦꯡꯅꯤꯡꯕ ꯚꯤꯗꯤꯑꯣꯗꯨꯗꯤ ꯑꯩꯈꯣꯏ ꯃꯥꯡꯗ ꯂꯥꯛꯀꯅꯦꯕ꯫ ꯁꯤꯗ ꯅꯣꯠ ꯏꯟꯇꯔꯦꯁꯇꯦꯠ ꯍꯥꯏꯁꯤ ꯑꯩꯈꯣꯏꯅ ꯄꯥꯝꯗꯕ ꯚꯤꯗꯤꯑꯣꯁꯤꯡꯗꯨꯅ ꯁꯤꯗ ꯎ ꯐꯪꯒꯅꯤ, ꯅꯣꯠ ꯏꯟꯇꯔꯦꯁꯇꯦꯠꯁꯤꯗ꯫ ꯑꯗꯣ ꯑꯄꯥꯝꯕꯁꯤꯡꯗꯨꯅ ꯁꯤꯗ ꯎ ꯐꯪꯒꯅꯦꯕ꯫ ꯁꯤꯒꯤꯁꯨ ꯁꯦꯠꯇꯤꯡ ꯇꯣꯉꯥꯟꯅ ꯂꯩꯕꯅꯤ ꯃꯌꯥꯝ꯫ ꯑꯩꯈꯣꯏꯅ ꯄꯥꯝꯕ ꯚꯤꯗꯤꯑꯣꯗꯨ ꯈꯛ ꯂꯥꯛꯍꯟꯅꯤꯡꯕ ꯇꯥꯔꯒꯅ ꯀꯃꯥꯏꯅ ꯇꯧꯒꯅꯤ, ꯂꯥꯛꯍꯟꯅꯤꯡꯗꯕ ꯇꯥꯔꯒꯅ ꯀꯃꯥꯏꯅ ꯇꯧꯒꯅꯤ ꯍꯥꯏꯕꯗꯣ, ꯑꯗꯨꯁꯨ ꯇꯣꯉꯥꯟ ꯁꯤꯗ ꯌꯥꯎꯕꯅꯤ ꯃꯌꯥꯝ꯫ ꯑꯗꯣ ꯑꯩ ꯍꯧꯖꯤꯛ ꯇꯥꯛꯆꯔꯣꯏꯒꯦ꯫ ꯑꯗꯨ ꯀꯩꯒꯨꯝꯕ ꯑꯩꯈꯣꯏꯅ ꯁꯤꯗ ꯇꯥꯏꯝ ꯁ꯭ꯄꯦꯟ, ꯏꯟꯁꯇꯥꯒ꯭ꯔꯥꯝꯁꯤꯗ ꯃꯤꯅꯠ ꯀꯌꯥ ꯌꯨꯁ ꯇꯧꯏ ꯍꯥꯏꯕꯗꯨ ꯅꯣꯡꯃꯗ ꯁꯤꯗ ꯌꯦꯡꯕꯤꯌꯣꯕ꯫ ꯇꯥꯏꯝ ꯁ꯭ꯄꯦꯟꯁꯤꯗ ꯆꯪꯉꯒ ꯃꯤꯅꯠ ꯀꯌꯥ ꯑꯩꯈꯣꯏꯅ ꯗꯦꯂꯤ ꯌꯨꯁ ꯇꯧꯏ ꯍꯥꯏꯕꯗꯨ ꯃꯌꯥꯝ, ꯅꯨꯃꯤꯠꯀꯤ ꯄꯨꯔꯥ ꯍꯞꯇꯥ ꯑꯃꯁꯤꯗ, ꯋꯤꯛ ꯑꯃꯁꯤꯗ ꯑꯩꯈꯣꯏꯅ ꯀꯌꯥꯔꯛ, ꯃꯤꯅꯠ ꯀꯌꯥ ꯌꯨꯁ ꯇꯧꯏ ꯍꯥꯏꯕꯗꯨ ꯃꯌꯥꯝ ꯁꯤꯗ ꯌꯦꯡꯕꯤꯌꯨ꯫ ꯑꯗꯨꯒ ꯋꯥꯆ ꯍꯤꯁꯇ꯭ꯔꯤꯁꯤ ꯁꯤꯗ ꯎ ꯐꯪꯉꯦꯀꯣ ꯃꯌꯥꯝ꯫ ꯑꯩꯈꯣꯏꯅ ꯑꯦꯅꯤ ꯚꯤꯗꯤꯑꯣ ꯑꯃ ꯌꯦꯡꯉꯝꯕ ꯄꯨꯝꯅꯃꯛꯇꯨꯒꯤ ꯍꯤꯁꯇ꯭ꯔꯤꯁꯤ ꯁꯤꯗ ꯎ ꯐꯪꯒꯅꯤ꯫ ꯋꯥꯆ ꯍꯤꯁꯇ꯭ꯔꯤꯁꯤꯗ, ꯁꯤꯗ ꯂꯣꯏꯅ ꯎꯒꯅꯦꯕ꯫ ꯌꯦꯡꯉꯨ, ꯑꯩꯈꯣꯏꯅ ꯌꯦꯡꯉꯝꯕ ꯚꯤꯗꯤꯑꯣꯁ ꯄꯨꯝꯅꯃꯛꯇꯨ ꯁꯤꯗ ꯎ ꯐꯪꯉꯦꯀꯣ ꯃꯌꯥꯝ꯫ ꯁꯤꯁꯨ ꯃꯌꯥꯝꯒꯤꯗꯃꯛꯇ ꯌꯥꯝꯅ ꯀꯥꯟꯅꯒꯅꯤ꯫ ꯌꯥꯔꯤꯕꯃꯈꯩ ꯃꯌꯥꯝ ꯈꯪꯍꯟꯕ꯫ ꯑꯦꯀꯥꯎꯟ ꯍꯤꯁꯇ꯭ꯔꯤꯁꯤꯁꯨ ꯃꯌꯥꯝꯅ ꯌꯦꯡꯅꯤꯡꯕ ꯇꯥꯔꯒꯗꯤ ꯁꯤꯗ ꯌꯦꯡꯕꯤꯌꯨ꯫ ꯁꯤꯗ ꯀꯩ ꯀꯩ ꯎꯕ ꯐꯪꯒꯦ ꯍꯥꯏꯕꯗꯨ ꯃꯌꯥꯝ꯫ ꯚꯤꯗꯤꯑꯣꯁꯤꯕꯨ ꯂꯥꯏꯛ ꯇꯧꯕꯤꯗ꯭ꯔꯤꯕ ꯑꯣꯏꯔꯒꯗꯤ ꯂꯥꯏꯛ ꯇꯧꯕꯤꯌꯨ꯫ ꯕꯦꯜ ꯑꯥꯏꯀꯟ ꯑꯃ ꯑꯣꯜꯗ ꯊꯝꯕꯤ꯫ ꯑꯩꯈꯣꯏꯅ ꯃꯤꯡ ꯂꯥꯡ ꯆꯦꯟꯖ ꯇꯧꯈꯤꯕꯗꯤ ꯑꯩꯈꯣꯏꯒꯤ ꯑꯦꯀꯥꯎꯟꯁꯤꯗ ꯍꯥꯟꯅ ꯀꯔꯤ ꯃꯤꯡ ꯂꯩꯔꯝꯃꯤ, ꯑꯗꯨ ꯀꯔꯤ ꯀꯔꯤ ꯆꯦꯟꯖ ꯇꯧꯈꯤꯕ, ꯑꯗꯨ ꯑꯗꯥ ꯄꯨꯝꯅꯃꯛꯇꯨ ꯁꯤꯗ ꯂꯣꯏꯅ ꯎ ꯐꯪꯒꯅꯤ ꯃꯌꯥꯝ꯫ ꯑꯩꯈꯣꯏꯒꯤ ꯕꯥꯏꯑꯣ, ꯑꯗꯨꯒ ꯅꯦꯝ, ꯋꯦꯕꯁꯥꯏꯠ ꯁꯤꯗ ꯂꯣꯏꯅ ꯎꯔꯦꯀꯣ ꯃꯌꯥꯝ꯫ ꯑꯗꯨ ꯀꯩꯒꯨꯝꯕ ꯑꯩꯈꯣꯏꯅ ꯂꯤꯡꯛ ꯁꯤꯌꯔ ꯇꯧꯈꯤꯕ ꯇꯥꯔꯒꯅ ꯁꯤꯗ ꯎ ꯐꯪꯒꯅꯤ꯫ ꯁꯤꯗ ꯅꯠꯇꯅ ꯑꯩ